Devil's Triangle 하이르가수 강렬이바 Bermuda Triangle ꯑꯁꯤ North Atlantic Oceanꯗ ꯂꯩꯕ Florida, Puerto Rico ꯑꯃꯁꯨꯡ Bermuda Islandꯒꯤ ꯃꯔꯛꯇ ꯂꯩꯕ ꯚꯥꯞꯅ ꯁꯥꯕ ꯂꯩꯏꯅ ꯁꯦꯝꯕ triangle ꯑꯃꯅꯤ꯫ ꯍꯥꯏꯔꯤꯕ ꯃꯐꯝ ꯑꯁꯤ ꯄ꯭ꯔꯤꯊꯤꯕꯤ ꯁꯤꯟꯕ ꯊꯨꯡꯅ ꯃꯃꯤꯡ ꯌꯥꯝꯅ ꯆꯠꯂꯤ ꯑꯗꯨꯕꯨ ꯑꯐ ꯅꯨꯡꯉꯥꯏꯒꯤꯗꯃꯛꯇꯗꯤ ꯅꯠꯇꯦ꯫ ꯃꯐꯝ ꯑꯁꯤꯗ ꯃꯐꯝ ꯃꯔꯥꯡ ꯈꯪꯗꯅ ꯊꯋꯥꯏ ꯀꯌꯥ ꯃꯥꯡꯈ꯭ꯔꯕꯅꯤ꯫ ꯃꯐꯝ ꯑꯁꯤꯒ ꯁꯥꯒꯣꯟꯅꯔꯤꯕ ꯑꯉꯛꯄ ꯊꯧꯗꯣꯛꯁꯤꯡ ꯑꯁꯤꯒꯤ ꯃꯔꯝꯗ ꯈꯪꯗꯕ ꯃꯤꯑꯣꯏ ꯊꯣꯏꯅ ꯂꯩꯔꯝꯒꯅꯤ ꯍꯥꯏꯕꯗꯤ ꯊꯥꯖꯗꯦ꯫ ꯍꯥꯏꯔꯤꯕ ꯃꯐꯝ ꯑꯁꯤ ꯐꯥꯎꯗꯨꯅ ꯆꯠꯈꯤꯕ ꯖꯍꯥꯖ ꯆꯍꯨꯝ 75 aircrafts ꯑꯗꯨꯒ ꯃꯔꯥꯏꯕꯛ ꯊꯤꯈ꯭ꯔꯕ ꯃꯤꯑꯣꯏ ꯂꯤꯁꯤꯡ ꯍꯦꯟꯕꯒꯤ ꯂꯪꯂꯥ ꯂꯪꯖꯤꯟ ꯉꯁꯤ ꯐꯥꯎꯕ ꯆꯥꯎꯈꯠꯂꯦ ꯍꯥꯏꯔꯤꯕ ꯁꯥꯏꯟꯁꯀꯤ ꯖꯨꯛ ꯑꯁꯤꯅ ꯄꯨꯊꯣꯛꯄ ꯉꯝꯗ꯭ꯔꯤ꯫ ꯍꯣꯏ, ꯃꯐꯝ ꯑꯁꯤ ꯃꯤꯑꯣꯏ ꯈꯔꯅꯗꯤ ꯄꯥꯞ ꯆꯦꯟꯕ ꯃꯐꯝꯅꯤ ꯍꯥꯏꯔꯤ, ꯈꯔ ꯑꯃꯅ ꯄꯦꯔꯥꯅꯣꯔꯃꯦꯜ ꯍꯥꯏꯕꯗꯤ ꯚꯨꯠ ꯄ꯭ꯂꯦꯠꯁꯤꯡꯒꯤ ꯃꯐꯝꯅꯤ ꯍꯥꯏꯔꯤ, ꯑꯗꯨꯒ ꯀꯥꯡꯕꯨ ꯑꯃꯅꯗꯤ ꯑꯇꯣꯞꯄ ꯒ꯭ꯔꯍꯗꯒꯤ ꯂꯥꯛꯄ ꯑꯦꯂꯤꯌꯟꯁꯤꯡꯒꯤ ꯂꯩꯐꯝ ꯑꯣꯏꯔꯝꯕ ꯌꯥꯏ ꯍꯥꯏꯅꯁꯨ ꯐꯣꯡꯗꯣꯛꯂꯤ꯫ ꯑꯗꯨꯕꯨ ꯉꯁꯤ ꯐꯥꯎꯕꯗ ꯀꯅꯥꯃꯠꯇꯅ ꯆꯞ ꯆꯥꯕ ꯃꯔꯝ ꯑꯗꯨꯗꯤ ꯍꯥꯏꯕ ꯉꯝꯗ꯭ꯔꯤ꯫ ꯉꯁꯤ ꯇꯤꯝ ꯃꯤꯔꯣꯜꯔꯣꯝꯗꯒꯤ ꯃꯅꯤꯅ ꯃꯐꯝ ꯑꯁꯤꯗ ꯊꯣꯛꯈꯤꯕ ꯑꯀꯤꯕꯒꯤ ꯃꯁꯛ ꯑꯣꯏꯔꯕ ꯊꯧꯗꯣꯛ ꯈꯔ ꯃꯤꯌꯥꯝꯒꯤꯗꯃꯛ ꯄꯨꯗꯨꯅ ꯂꯥꯛꯆꯔꯤ, ꯃꯤꯠꯌꯦꯡ ꯇꯥꯃꯤꯟꯅꯁꯤ꯫ ꯅꯝꯕꯔ 1, ꯗ ꯃꯦꯔꯤꯠ ꯁꯤꯁꯇꯤ꯫ ꯑꯗꯣꯝ ꯊꯥꯖꯕ ꯉꯝꯕꯤꯕ꯭ꯔꯥ? ꯕꯔꯃꯨꯗꯥ ꯇ꯭ꯔꯥꯏꯡꯒꯜꯒꯤ ꯑꯉꯛꯄ ꯑꯁꯤ ꯈ꯭ꯔꯤꯁꯇꯣꯐꯔ ꯀꯂꯝꯕꯁ ꯑꯃꯦꯔꯤꯀꯥ ꯄꯨꯊꯣꯛꯈꯤꯕ ꯅꯨꯄꯥ ꯑꯁꯤꯒꯤ ꯃꯇꯝꯗꯒꯤ ꯃꯍꯥꯛꯅ ꯊꯦꯡꯅꯕ ꯍꯧꯈ꯭ꯔꯕꯅꯤ꯫ ꯃꯍꯥꯛꯀꯤ ꯁꯃꯨꯗ꯭ꯔꯒꯤ ꯈꯣꯡꯆꯠ ꯑꯃꯗ ꯑꯩꯈꯣꯏꯅ ꯍꯥꯏꯅꯔꯤꯕ ꯃꯐꯝ ꯕꯔꯃꯨꯗꯥ ꯇ꯭ꯔꯥꯏꯡꯒꯜꯒꯤ ꯑꯦꯔꯤꯌꯥ ꯑꯁꯤꯃꯛꯇꯗ ꯑꯍꯥꯡꯕ ꯑꯇꯤꯌꯥꯗꯒꯤ ꯑꯆꯧꯕ ꯃꯩꯒꯤ ꯕꯣꯜꯁꯤꯡ ꯇꯥꯔꯛꯇꯨꯅ ꯁꯃꯨꯗ꯭ꯔꯒꯤ ꯏꯊꯠꯇ ꯇꯥꯈꯤꯕ ꯃꯍꯥꯛꯅ ꯎꯈꯤ꯫ ꯑꯗꯨꯕꯨ ꯃꯇꯝ ꯑꯗꯨꯗꯗꯤ ꯄꯥꯎ ꯐꯥꯎꯗꯣꯛ ꯐꯥꯎꯖꯤꯟ ꯇꯧꯕꯒꯤ ꯈꯨꯗꯣꯡꯆꯥꯕ ꯂꯩꯇꯕꯅꯤꯅ ꯀꯅꯥꯃꯠꯇ ꯈꯪꯅꯈꯤꯗꯦ꯫ 21st ꯁꯦꯟꯆꯨꯔꯤꯒꯤ ꯃꯇꯝꯗꯒꯤ ꯕꯔꯃꯨꯗꯥ ꯇ꯭ꯔꯥꯏꯡꯒꯜꯒꯤ ꯑꯉꯛꯄ ꯑꯁꯤꯒꯤ ꯃꯔꯝꯗ ꯃꯤꯌꯥꯝꯅ ꯅꯤꯡꯕꯨ ꯉꯥꯡꯅꯕꯗꯤ ꯍꯧꯔꯛꯈꯤ꯫ ꯑꯃꯦꯔꯤꯀꯥꯒꯤ ꯂꯂꯣꯟ ꯏꯇꯤꯛ ꯇꯧꯕ ꯖꯍꯥꯖ ꯗ ꯃꯦꯔꯤꯠ ꯁꯤꯁꯇꯤ ꯃꯥꯡꯈꯤꯕꯒꯤ ꯊꯧꯗꯣꯛ ꯑꯁꯤ ꯌꯥꯝꯅ ꯉꯛꯄ ꯑꯃꯗꯤ ꯑꯣꯏꯔꯤ꯫ 1872ꯒꯤ ꯅꯣꯚꯦꯝꯕꯔ 7ꯗ ꯍꯥꯏꯔꯤꯕ ꯖꯍꯥꯖ ꯑꯁꯤ ꯀꯦꯞꯇꯦꯟ ꯕꯦꯟꯖꯥꯃꯤꯟ ꯕ꯭ꯔꯤꯛꯁ, ꯃꯍꯥꯛꯀꯤ ꯅꯨꯄꯤ ꯑꯃꯗꯤ ꯃꯍꯥꯛꯀꯤ ꯃꯆꯥꯅꯨꯄꯤ ꯑꯅꯤꯒ ꯂꯣꯏꯅꯅ ꯀ꯭ꯔꯨ ꯃꯦꯝꯕꯔ 7ꯒ ꯅ꯭ꯌꯨ ꯌꯣꯔꯛꯇꯒꯤ ꯏꯇꯂꯤꯒꯤ ꯖꯦꯔꯣꯅꯥ ꯍꯥꯏꯕ ꯃꯐꯝ ꯑꯗꯨꯒꯤ ꯈꯣꯡꯁꯥꯟꯈꯤ꯫ ꯃꯈꯣꯏꯅ ꯈꯣꯡꯁꯥꯟꯈꯤꯕ ꯊꯥ ꯑꯃ ꯐꯥꯗ꯭ꯔꯤꯉꯩꯗ ꯅꯣꯚꯦꯝꯕꯔ 25ꯗ ꯒ꯭ꯔꯦꯠ ꯕ꯭ꯔꯤꯇꯦꯟꯒꯤ ꯗꯤ ꯒ꯭ꯔꯥꯖꯤꯌꯥ ꯍꯥꯏꯕ ꯖꯍꯥꯖ ꯑꯁꯤꯅ ꯃꯈꯣꯏꯒꯤ ꯃꯦꯔꯤꯠ ꯁꯤꯁꯇꯤ ꯍꯥꯏꯔꯤꯕ ꯖꯍꯥꯖ ꯑꯁꯤ ꯊꯦꯡꯅꯈꯤ꯫ ꯃꯈꯣꯏꯅ ꯑꯍꯥꯟꯕ ꯍꯦꯛ ꯊꯦꯡꯅꯕ ꯃꯇꯝꯗꯗꯤ ꯖꯍꯥꯖ ꯑꯁꯤ ꯀꯔꯤꯁꯨ ꯑꯁꯣꯏ ꯑꯉꯥꯝ ꯌꯥꯎꯗꯕ ꯑꯃꯒꯨꯝ ꯎꯏ, ꯑꯗꯨꯕꯨ ꯖꯍꯥꯖ ꯑꯁꯤꯗ ꯃꯤ ꯑꯃꯠꯇ ꯂꯩꯕꯗꯤ ꯎꯔꯝꯗꯦ꯫ ꯃꯈꯣꯏꯅ ꯎꯔꯤꯕ ꯍꯥꯏꯕꯕꯨ ꯖꯍꯥꯖ ꯃꯊꯛ ꯑꯗꯨꯗ ꯏꯆꯝ ꯆꯝꯕ ꯊꯥꯡ ꯑꯃꯈꯛꯇꯤ ꯇꯥꯔꯒ ꯂꯩꯕ ꯎꯏ꯫ ꯑꯩꯈꯣꯏꯅ ꯑꯍꯥꯟꯕ ꯍꯦꯛ ꯎꯕ ꯃꯇꯝꯗꯗꯤ ꯁꯃꯨꯗ꯭ꯔꯒꯤ ꯂꯨꯠ ꯇꯧꯕ ꯄꯥꯏꯔꯦꯠꯁꯤꯡꯅ ꯃꯈꯣꯏꯕꯨ ꯍꯥꯠꯈꯤꯕ ꯑꯣꯏꯔꯝꯕꯁꯨ ꯌꯥꯏ ꯍꯥꯏꯅ ꯈꯟꯕ ꯌꯥꯏ, ꯑꯗꯨꯕꯨ ꯖꯍꯥꯖ ꯑꯗꯨꯗ ꯌꯥꯎꯈꯤꯕ ꯂꯂꯣꯟ ꯏꯇꯤꯛ ꯇꯧꯅꯕꯒꯤ ꯄꯣꯠꯂꯝꯁꯤꯡ, ꯃꯈꯣꯏꯅ ꯆꯥꯅꯕꯒꯤ ꯄꯨꯈꯤꯕ ꯃꯈꯣꯏꯒꯤ ꯑꯆꯥ ꯑꯊꯛ ꯃꯌꯥꯝ, ꯑꯗꯨꯒ ꯃꯈꯣꯏꯅ ꯄꯨꯈꯤꯕ ꯄꯣꯠꯆꯩ ꯑꯃꯠꯇ ꯃꯆꯤ ꯑꯃꯗ ꯂꯦꯡꯉꯝꯗꯦ꯫ ꯃꯇꯥꯡ ꯑꯁꯤꯗ ꯃꯤꯑꯣꯏ ꯀꯌꯥ ꯑꯃꯅ ꯃꯁꯥ ꯃꯁꯥꯒꯤ ꯑꯣꯏꯕ ꯃꯣꯠ ꯐꯣꯡꯗꯣꯛꯂꯤ꯫ ꯈꯔ ꯑꯃꯅ ꯍꯥꯏꯔꯤ ꯁꯃꯨꯗ꯭ꯔꯒꯤ ꯏꯁꯤꯡ ꯃꯅꯨꯡꯗꯒꯤ ꯍꯧꯔꯛꯄ ꯑꯥꯔꯊꯀ꯭ꯋꯦꯛꯅ ꯊꯧꯗꯣꯛ ꯑꯗꯨ ꯊꯣꯛꯍꯟꯕ ꯑꯣꯏꯔꯝꯕꯁꯨ ꯌꯥꯏ꯫ ꯈꯔ ꯑꯃꯅ ꯍꯥꯏꯔꯤ ꯁꯃꯨꯗ꯭ꯔ ꯑꯗꯨꯗ ꯂꯩꯕ ꯑꯆꯧꯕ ꯁꯥ ꯑꯃꯅ ꯑꯦꯇꯦꯛ ꯇꯧꯕ ꯑꯣꯏꯔꯝꯕꯁꯨ ꯌꯥꯏ ꯍꯥꯏꯔꯤ, ꯅꯠꯇ꯭ꯔꯒ ꯁꯃꯨꯗ꯭ꯔ ꯑꯗꯨꯗ ꯏꯊꯠ ꯏꯄꯣꯝ ꯍꯧꯔꯛꯇꯨꯅ ꯅꯣꯡꯂꯩ ꯅꯨꯡꯁꯤꯠ ꯂꯥꯛꯇꯨꯅ ꯊꯧꯗꯣꯛ ꯑꯗꯨ ꯊꯣꯛꯍꯟꯈꯤꯕ ꯑꯣꯏꯔꯝꯕꯁꯨ ꯌꯥꯏ ꯍꯥꯏꯔꯤ꯫ ꯑꯗꯨꯕꯨ ꯌꯥꯝꯅ ꯉꯛꯂꯤꯕꯗꯤ ꯖꯍꯥꯖ ꯑꯗꯨꯗ ꯑꯇꯦꯛ ꯑꯀꯥꯏ ꯑꯃꯠꯇ ꯌꯥꯎꯔꯝꯗꯦ, ꯑꯗꯨꯒ ꯍꯥꯏꯔꯤꯕ ꯅꯨꯃꯤꯗꯥꯡ ꯑꯗꯨꯁꯨ ꯅꯣꯡꯂꯩ ꯅꯨꯡꯁꯤꯠ ꯇꯧꯈꯤꯕꯒꯤ ꯑꯗꯨꯒꯨꯝꯕ ꯈꯨꯗꯝ ꯆꯥꯡꯗꯝ ꯑꯃꯠꯇ ꯐꯪꯕ ꯂꯩꯇꯦ ꯍꯥꯏꯔꯤ꯫ ꯇꯁꯦꯡꯅ ꯖꯍꯥꯖ ꯑꯗꯨꯗ ꯌꯥꯎꯈꯤꯕ ꯃꯤꯑꯣꯏꯁꯤꯡ ꯑꯗꯣ ꯀꯗꯥꯏꯗ ꯆꯠꯈ꯭ꯔꯕꯒꯦ ꯍꯥꯏꯕꯒꯤ ꯈꯣꯡꯒꯨꯜꯂꯤꯕ ꯉꯁꯤ ꯐꯥꯎꯕ ꯉꯝꯈꯤꯗ꯭ꯔꯦ꯫ ꯍꯥꯏꯔꯤꯕ ꯖꯍꯥꯖ ꯑꯁꯤ ꯑꯇꯣꯞꯄ ꯑꯉꯛꯄ ꯊꯧꯗꯣꯛ ꯑꯃꯗ ꯌꯥꯎꯔꯤꯕ ꯖꯍꯥꯖ ꯑꯁꯤꯒ ꯃꯔꯤ ꯂꯩꯅꯔꯝꯒꯗ꯭ꯔꯥ ꯂꯩꯅꯔꯝꯃꯣꯏꯗ꯭ꯔꯥ ꯍꯥꯏꯕꯗꯨ ꯃꯌꯥꯝꯒꯤ ꯑꯣꯏꯕ ꯃꯣꯠ ꯐꯣꯡꯗꯣꯛꯄꯤꯌꯨ꯫ ꯅꯝꯕꯔ 2, ꯗ ꯏꯂꯦꯟ ꯑꯁꯇꯤꯟꯁ ꯀ꯭ꯌꯨꯔꯤꯌꯁ ꯐꯥꯏꯟꯗꯤꯡ꯫ 1881ꯗ ꯏꯂꯦꯟ ꯑꯁꯇꯤꯟ ꯀꯧꯕ ꯌꯥꯝꯅ ꯆꯥꯎꯕ ꯑꯃꯦꯔꯤꯀꯥꯒꯤ ꯖꯍꯥꯖ ꯑꯃ ꯅ꯭ꯌꯨ ꯌꯣꯔꯛꯇꯒꯤ ꯂꯟꯗꯟ ꯇꯝꯅ ꯆꯠꯄꯒꯤ ꯈꯣꯡꯆꯠ ꯑꯃ ꯆꯠꯂꯝꯃꯤ꯫ ꯃꯈꯣꯏꯅ ꯕꯔꯃꯨꯗꯥ ꯇ꯭ꯔꯥꯏꯡꯒꯜꯒꯤ ꯑꯋꯥꯡ ꯏꯊꯪ ꯊꯪꯕꯗ ꯂꯩꯔꯤꯕ ꯁꯥꯔꯒꯥꯁꯣ ꯁꯤ ꯍꯥꯏꯅ ꯈꯪꯅꯕ ꯁꯃꯨꯗ꯭ꯔ ꯑꯗꯨꯗ ꯃꯁꯛ ꯃꯃꯤꯡ ꯈꯪꯗꯕ ꯑꯉꯛꯄ ꯖꯍꯥꯖ ꯑꯃ ꯊꯦꯡꯅꯕ ꯉꯝꯈꯤ꯫ ꯍꯥꯏꯔꯤꯕ ꯖꯍꯥꯖ ꯑꯁꯤ ꯃꯤ ꯑꯃꯠꯇ ꯇꯣꯡꯕ ꯎꯔꯝꯗꯦ꯫ ꯏꯂꯦꯟ ꯑꯁꯇꯤꯟꯒꯤ ꯀꯦꯞꯇꯦꯟ ꯕꯦꯀꯔꯅ ꯃꯄꯨ ꯄꯥꯟꯗ꯭ꯔꯕ ꯖꯍꯥꯖ ꯑꯗꯣ ꯃꯍꯥꯛꯀꯤ ꯀ꯭ꯔꯨ ꯃꯦꯝꯕꯔ ꯈꯔ ꯊꯥꯖꯤꯟꯗꯨꯅ ꯌꯦꯡꯁꯤꯜꯍꯜꯂꯝꯃꯤ꯫ ꯃꯈꯣꯏꯅ ꯌꯦꯡꯁꯤꯟꯕ ꯃꯇꯝꯗ ꯖꯍꯥꯖ ꯑꯗꯣ ꯀꯔꯤꯁꯨ ꯑꯁꯣꯏ ꯑꯉꯥꯝ ꯑꯃꯠꯇ ꯌꯥꯎꯗꯅ ꯂꯩꯔꯝꯈꯤ꯫ ꯑꯗꯨꯗꯒꯤ ꯀꯦꯞꯇꯦꯟ ꯕꯦꯀꯔꯅ ꯃꯍꯥꯛꯀꯤ ꯍꯩꯁꯤꯡꯂꯕ ꯀ꯭ꯔꯨ ꯃꯦꯝꯕꯔ ꯈꯔ ꯊꯥꯗꯨꯅ ꯃꯁꯛ ꯃꯃꯤꯡ ꯈꯪꯗꯕ ꯖꯍꯥꯖ ꯑꯗꯣ ꯅ꯭ꯌꯨ ꯌꯣꯔꯛ ꯇꯝꯅ ꯄꯨꯅꯕ ꯇꯧꯁꯤ ꯍꯥꯏꯗꯨꯅ ꯇꯥꯛꯂꯝꯃꯤ꯫ ꯑꯍꯥꯟꯕꯗꯗꯤ ꯖꯍꯥꯖ ꯑꯅꯤ ꯑꯗꯨ ꯈꯝꯕ꯭ꯔꯥꯡꯅꯅ ꯅꯥꯀꯟ ꯅꯥꯀꯟ ꯊꯧꯗꯨꯅ ꯂꯥꯛꯂꯝꯃꯤ꯫ ꯃꯇꯝ ꯑꯗꯨꯋꯥꯏꯗ ꯑꯇꯤꯌꯥ ꯑꯗꯨꯁꯨ ꯏꯍꯥꯡ ꯍꯥꯡꯂꯝꯃꯤ, ꯑꯗꯨꯒ ꯁꯃꯨꯗ꯭ꯔꯒꯤ ꯏꯊꯠ ꯑꯃꯠꯇꯁꯨ ꯂꯥꯛꯄ ꯎꯔꯝꯗꯦ꯫ ꯑꯗꯨꯕꯨ ꯏꯈꯪ ꯈꯪꯍꯧꯗꯅ ꯀꯔꯣꯝꯗꯒꯤꯅꯣ ꯈꯪꯗꯕ ꯑꯀꯟꯕ ꯅꯣꯡꯂꯩ ꯅꯨꯡꯁꯤꯠ ꯑꯃ ꯇꯧꯔꯛꯇꯨꯅ ꯁꯃꯨꯗ꯭ꯔꯒꯤ ꯏꯊꯠꯁꯤꯡ ꯑꯗꯣ ꯏꯄꯣꯝ ꯑꯣꯟꯗꯨꯅ ꯖꯍꯥꯖ ꯑꯅꯤ ꯑꯗꯣ ꯃꯥꯏꯀꯩ ꯈꯪꯗꯅ ꯍꯨꯝꯗꯣꯛꯂꯝꯃꯤ꯫ ꯑꯗꯨꯗꯒꯤ ꯅꯣꯡꯂꯩ ꯅꯨꯡꯁꯤꯠ ꯑꯗꯨꯅ ꯇꯞꯊꯈ꯭ꯔꯕ ꯃꯇꯨꯡ ꯃꯁꯛ ꯃꯃꯤꯡ ꯈꯪꯗꯕ ꯃꯄꯨ ꯄꯥꯟꯗꯕ ꯖꯍꯥꯖ ꯑꯗꯣ ꯑꯃꯨꯛ ꯊꯤꯕ ꯐꯪꯈꯤꯗ꯭ꯔꯦ꯫ ꯅꯨꯃꯤꯠ ꯈꯔꯅꯤ ꯂꯩꯔꯒ ꯀꯦꯞꯇꯦꯟ ꯕꯦꯀꯔꯅ ꯃꯥꯡꯈ꯭ꯔꯕ ꯖꯍꯥꯖ ꯑꯗꯣ ꯑꯃꯨꯛ ꯊꯦꯡꯅꯔꯦ, ꯑꯗꯨꯕꯨ ꯃꯈꯣꯏꯅ ꯖꯍꯥꯖ ꯑꯗꯣ ꯌꯦꯡꯁꯤꯟꯕ ꯃꯇꯝꯗꯗꯤ ꯀꯦꯞꯇꯦꯟ ꯑꯗꯣ ꯀꯣꯛꯆꯥꯎꯕꯤ ꯀꯥꯔꯝꯃꯤ꯫ ꯍꯥꯏꯔꯤꯕ ꯖꯍꯥꯖ ꯑꯗꯣ ꯀꯔꯤꯁꯨ ꯑꯁꯣꯏ ꯑꯉꯥꯝ
ꯑꯃꯠꯇ ꯌꯥꯎꯗꯅ ꯂꯩꯕ ꯊꯦꯡꯅꯈꯤ ꯑꯗꯨꯕꯨ ꯖꯍꯥꯖ ꯑꯗꯨꯗ ꯌꯥꯎꯈꯤꯕ ꯃꯍꯥꯛꯀꯤ ꯀ꯭ꯔꯤꯎ ꯃꯦꯝꯕꯔꯁꯤꯡ ꯑꯗꯨꯗꯤ ꯑꯃꯠꯇ ꯌꯥꯎꯔꯝꯗ꯭ꯔꯦ ꯑꯗꯨꯗꯒꯤ ꯃꯍꯥꯛꯅ ꯖꯍꯥꯖ ꯑꯗꯨ ꯑꯃꯨꯛꯀ ꯍꯟꯅ ꯄꯨꯅꯕ ꯊꯧꯔꯥꯡꯒꯅꯤ ꯑꯗꯨꯕꯨ ꯍꯥꯏꯔꯤꯕ ꯊꯧꯗꯣꯛ ꯑꯗꯨꯒ ꯆꯞ ꯃꯥꯟꯅꯅ ꯊꯧꯗꯣꯛ ꯑꯃꯁꯨ ꯊꯣꯛꯈꯤ ꯍꯥꯏꯅ ꯐꯣꯡꯗꯣꯛꯈꯤ ꯃꯗꯨꯗꯒꯤ ꯃꯍꯥꯛꯅ ꯃꯄꯨ ꯄꯥꯟꯗꯕ ꯃꯁꯛ ꯃꯃꯤꯡ ꯈꯪꯗꯕ ꯖꯍꯥꯖ ꯑꯗꯣ ꯊꯥꯗꯣꯛꯂꯝꯗꯨꯅ ꯃꯍꯥꯛ ꯑꯃꯦꯔꯤꯀꯥꯗ ꯑꯃꯨꯛ ꯍꯜꯂꯛꯈꯤ The USS Cyclops ꯉꯁꯤ ꯐꯥꯎꯕꯗ US Navyꯒꯤ ꯈ꯭ꯋꯥꯏꯗꯒꯤ ꯆꯥꯎꯔꯕ ꯊꯥꯎ ꯄꯨꯕ ꯖꯍꯥꯖ USS Cyclops ꯃꯐꯝ ꯃꯔꯥꯡ ꯈꯪꯗꯅ ꯃꯥꯡꯈꯤꯕꯒꯤ ꯂꯪꯂꯥ ꯂꯪꯖꯤꯟ ꯑꯃꯗ ꯀꯅꯥꯝꯇꯅ ꯈꯪꯗꯦ ꯑꯗꯨꯕꯨ Devil's Triangle ꯃꯍꯥꯛ ꯃꯁꯥꯅꯗꯤ ꯁꯣꯏꯗꯅ ꯈꯪꯂꯝꯒꯅꯤ ꯍꯥꯏꯔꯤꯕ ꯊꯧꯗꯣꯛ ꯑꯁꯤ 1981ꯒꯤ ꯃꯥꯔꯆ ꯊꯥꯗ ꯊꯣꯛꯈꯤꯕ ꯊꯧꯗꯣꯛ ꯑꯃꯅꯤ USS Cyclops ꯑꯁꯤ ꯕ꯭ꯔꯥꯖꯤꯜꯗꯒꯤ ꯕꯦꯜꯇꯤꯃꯣꯔꯗ ꯁꯨꯡꯗꯣꯛꯇ꯭ꯔꯤꯕ ꯃꯦꯟꯖꯤꯃ ꯑꯣꯔ ꯊꯤꯟꯕ ꯆꯠꯈꯤꯕꯅꯤ ꯃꯁꯤꯅ ꯇꯥꯛꯄꯗꯤ ꯍꯥꯏꯔꯤꯕ ꯖꯍꯥꯖ ꯑꯁꯤ ꯃꯤꯅꯨꯡꯁꯤ ꯂꯩꯇ꯭ꯔꯕ Bermuda Triangle-ꯒꯤ ꯃꯌꯥꯏ ꯆꯕꯨꯛꯃꯛꯇꯗ ꯐꯥꯎꯔꯒ ꯆꯠꯀꯗꯕ ꯂꯝꯕꯤꯅꯤ ꯍꯥꯏꯔꯤꯕ ꯖꯍꯥꯖ ꯑꯗꯨꯅ ꯊꯧꯕ ꯍꯧꯈꯤꯕ ꯅꯨꯃꯤꯠ ꯑꯗꯨ ꯇꯁꯦꯡꯅ ꯑꯇꯤꯌꯥ ꯑꯁꯤ ꯏꯍꯥꯡ ꯍꯥꯡꯏ ꯑꯗꯨꯒ ꯀꯟꯇ꯭ꯔꯣꯜ ꯔꯨꯝꯗ ꯂꯩꯔꯤꯕ ꯑꯣꯐꯤꯁꯔ ꯑꯗꯨꯅ ꯖꯍꯥꯖ ꯑꯗꯨꯒꯤ ꯀ꯭ꯔꯤꯎ ꯃꯦꯝꯕꯔꯁꯤꯡꯗꯒꯤ ꯃꯈꯣꯏ ꯑꯋꯥꯕ ꯇꯥꯒꯗꯧꯔꯦ ꯍꯥꯏꯕꯒꯤ ꯄꯥꯎ ꯑꯃꯠꯇ ꯊꯥꯔꯛꯈꯤꯕ ꯂꯩꯇꯦ ꯍꯥꯏꯅ ꯐꯣꯡꯗꯣꯛꯂꯤ ꯑꯗꯨꯕꯨꯏꯈꯪ ꯈꯪꯍꯧꯗꯅ ꯃꯤꯑꯣꯏ 300 ꯇꯣꯡꯕ ꯑꯆꯧꯕ ꯖꯍꯥꯖ ꯑꯗꯣ ꯈꯨꯗꯛꯇ ꯃꯥꯡꯈꯤ ꯖꯍꯥꯖ ꯑꯗꯨꯒꯤ ꯀꯦꯞꯇꯦꯟ ꯑꯗꯨꯅ ꯑꯋꯥꯕ ꯇꯥꯔꯦ ꯍꯥꯏꯕꯒꯤ ꯁꯤꯒꯅꯦꯜ ꯑꯃꯠꯇꯁꯨ ꯄꯤꯔꯛꯈꯤꯕ ꯂꯩꯇꯦ ꯉꯁꯤ ꯐꯥꯎꯕꯗ ꯃꯥꯡꯈꯤꯕ ꯃꯤꯑꯣꯏꯁꯤꯡ ꯑꯗꯨꯗꯤ ꯂꯥꯏꯔꯗꯅ ꯑꯆꯧꯕ ꯖꯍꯥꯖ ꯑꯗꯨꯒꯤ ꯃꯁꯦꯟ ꯑꯃ ꯐꯥꯎꯕ ꯊꯤꯕ ꯐꯪꯗꯅ ꯂꯩꯔꯤ ꯑꯩꯈꯣꯏꯅ ꯈꯜꯂꯝꯕ ꯌꯥꯏ ꯍꯥꯏꯔꯤꯕ ꯇꯝꯊꯤꯔꯕ ꯊꯧꯗꯣꯛꯁꯤꯡ ꯑꯁꯤ ꯌꯥꯝꯅ ꯀꯨꯏꯔꯕ ꯃꯇꯝꯗ ꯊꯣꯛꯈꯤꯕ ꯊꯧꯗꯣꯛ ꯉꯥꯛꯇꯅꯤ ꯍꯧꯖꯤꯛꯇꯤ ꯁꯥꯏꯟꯁ ꯑꯦꯟ ꯇꯦꯛꯅꯣꯂꯣꯖꯤ ꯆꯥꯎꯈꯠꯂꯛꯄꯅ ꯃꯔꯝ ꯑꯣꯏꯔꯒ ꯑꯁꯤꯒꯨꯝꯂꯕ ꯊꯧꯗꯣꯛꯁꯤꯡ ꯑꯁꯤ ꯊꯣꯛꯇ꯭ꯔꯦ ꯍꯥꯏꯅ ꯀꯔꯤꯒꯨꯝꯕ ꯈꯟꯕꯤꯕ ꯇꯥꯔꯒꯗꯤ ꯑꯗꯣꯝꯒꯤ ꯋꯥꯈꯜ ꯑꯗꯣ ꯑꯔꯥꯟꯕ ꯑꯣꯏꯒꯅꯤ ꯏꯀꯨꯏ ꯀꯨꯏꯗꯅ 2017ꯒꯤ ꯃꯦ 15ꯗ ꯑꯁꯤꯒꯨꯝꯕ ꯊꯧꯗꯣꯛ ꯑꯃ ꯊꯣꯛꯈꯤꯕꯒꯤ ꯄꯥꯎ ꯂꯩꯔꯤ ꯗꯕꯜ ꯏꯟꯖꯤꯟ ꯑꯣꯏꯕ ꯄ꯭ꯂꯦꯟ ꯑꯃ ꯁ꯭ꯀꯥꯏꯂꯥꯔꯛ ꯒ꯭ꯔꯨꯞꯀꯤ ꯐꯥꯎꯟꯗꯔ ꯑꯦꯟ CEO ꯖꯁꯇꯤꯟ ꯕꯜꯃꯦꯟ ꯑꯃꯗꯤ ꯃꯍꯥꯛꯀꯤ ꯑꯄꯤꯛꯄ ꯃꯆꯥꯅꯨꯄꯥ ꯑꯅꯤ ꯄꯣꯔꯇꯣ ꯔꯤꯀꯣꯗꯒꯤ ꯐ꯭ꯂꯣꯔꯤꯗꯥ ꯇꯥꯟꯅ ꯄꯥꯏꯈꯤ ꯍꯥꯏꯔꯤꯕ ꯄ꯭ꯂꯦꯟ ꯑꯗꯨ ꯌꯥꯝꯅ ꯑꯦꯛꯁꯄꯔꯤꯌꯦꯟꯁ ꯂꯩꯔꯕ ꯅꯊꯥꯟ ꯑꯦꯟꯔꯤꯆ ꯀꯧꯕ ꯄꯥꯏꯂꯣꯠ ꯑꯃꯅ ꯄꯥꯏꯈꯤꯕꯅꯤ ꯅꯨꯃꯤꯠ ꯑꯗꯨꯒꯤ ꯏꯁꯤꯡ ꯅꯨꯡꯁꯤꯠꯀꯤ ꯐꯤꯕꯝ ꯑꯗꯨ ꯌꯥꯝꯅ ꯐꯈꯤ ꯍꯥꯏꯔꯤ ꯍꯥꯏꯔꯤꯕ ꯄ꯭ꯂꯦꯟ ꯑꯗꯨꯅ 2400 ꯐꯤꯠ ꯑꯜꯇꯤꯇ꯭ꯌꯨꯠ ꯌꯧꯔꯛꯄ ꯃꯇꯝꯗ ꯏꯈꯪ ꯈꯪꯍꯧꯗꯅ ꯄ꯭ꯂꯦꯟ ꯑꯗꯨ ꯃꯥꯡꯈꯤ ꯍꯥꯏꯔꯤ ꯃꯌꯥꯝꯒꯤ ꯀꯟꯇ꯭ꯔꯣꯜ ꯔꯨꯝꯒꯤ ꯔꯗꯥꯔꯗꯒꯤ ꯄ꯭ꯂꯦꯟ ꯑꯗꯨꯒꯤ ꯁꯤꯒꯅꯦꯜ ꯑꯗꯨꯁꯨ ꯃꯥꯡꯈꯤ ꯑꯗꯨꯒ ꯀꯟꯇ꯭ꯔꯣल ꯔꯨꯝ ꯑꯗꯨꯗꯒꯤ ꯄꯥꯏꯂꯣꯠ ꯑꯗꯨꯗ ꯄꯥꯎ ꯐꯥꯎꯅꯕ ꯀꯟꯅ ꯍꯣꯠꯅꯔꯕꯁꯨ ꯄꯥꯏꯂꯣꯠ ꯑꯗꯨꯅ ꯔꯦꯁꯄꯣꯟꯁ ꯑꯃꯠꯇ ꯄꯤꯔꯛꯈꯤꯗꯦ ꯍꯥꯏꯔꯤ ꯑꯁꯤꯗ ꯅꯠꯇꯅ ꯆꯍꯤ ꯂꯤꯁꯥꯡꯁꯤꯠꯅ Bermuda Triangle-ꯒꯤ ꯑꯦꯔꯤꯌꯥ ꯑꯁꯤꯗ ꯑꯉꯛꯄ ꯊꯧꯗꯣꯛ ꯀꯌꯥ ꯂꯦꯞꯄ ꯂꯩꯇꯅ ꯊꯣꯛꯂꯤ ꯈꯨꯗꯝ ꯑꯣꯏꯅ 1945ꯗ ꯐ꯭ꯂꯥꯏꯠ 19 ꯃꯥꯡꯈꯤꯕ ꯑꯗꯨꯒ ꯊꯧꯗꯣꯛ ꯑꯗꯨꯕꯨ ꯔꯦꯁꯀ꯭ꯌꯨ ꯇꯧꯕ ꯆꯠꯈꯤꯕ ꯄ꯭ꯂꯦꯟ ꯑꯗꯨꯁꯨ ꯑꯃꯨꯛ ꯍꯟꯅ ꯍꯜꯂꯛꯈꯤꯗꯦ ꯍꯥꯏꯔꯤ ꯃꯇꯥꯡ ꯑꯁꯤꯗ ꯑꯩꯅ ꯍꯥꯏꯖꯅꯤꯡꯕꯗꯤ ꯉꯁꯤ ꯐꯥꯎꯕꯗ ꯆꯥꯎꯈꯠꯂꯦ ꯍꯥꯏꯔꯤꯕ ꯁꯥꯏꯟꯁ ꯑꯦꯟ ꯇꯦꯛꯅꯣꯂꯣꯖꯤꯒꯤ ꯖꯨꯛ ꯑꯁꯤꯅ ꯄꯥꯎꯈꯨꯝ ꯄꯤꯕ ꯉꯝꯗꯕ ꯑꯇꯣꯞꯄ ꯃꯐꯝ ꯀꯌꯥ ꯑꯃ ꯂꯩꯔꯤ ꯍꯥꯏꯕꯁꯤꯅꯤ ꯃꯌꯥꯝꯅ ꯑꯩꯍꯥꯛꯀꯤ ꯚꯤꯗꯤꯑꯣ ꯑꯁꯤ ꯂꯣꯏꯕ ꯐꯥꯎꯕꯗ ꯌꯦꯡꯕꯤꯕꯒꯤꯗꯃꯛ ꯃꯌꯥꯝꯕꯨ ꯇꯧꯕꯤꯃꯜ ꯈꯟꯕ ꯎꯠꯆꯔꯤ ꯑꯩꯍꯥꯛꯀꯤ ꯚꯤꯗꯤꯑꯣ ꯑꯁꯤ ꯀꯔꯤꯒꯨꯝꯕ ꯃꯌꯥꯝꯗ ꯀꯥꯟꯅꯕ ꯈꯔ ꯄꯤꯕ ꯇꯥꯔꯒꯗꯤ ꯂꯥꯏꯛ ꯑꯦꯟ ꯁꯕꯁꯀ꯭ꯔꯥꯏꯕ ꯇꯧꯕꯤꯔꯝꯃꯨ ꯃꯊꯪꯒꯤ ꯚꯤꯗꯤꯑꯣ ꯑꯃꯃꯨꯛ ꯄꯨꯔꯒ ꯂꯥꯛꯆꯒꯦ